ꯑꯣꯖꯥ, ꯑꯩ ꯐꯤꯂꯝ ꯑꯃꯒꯤ ꯃꯇꯥꯡꯗ ꯑꯩꯈꯣꯏ ꯗꯤꯔꯦꯛꯇꯔꯒ ꯑꯃꯨꯛꯇ ꯎꯅꯖꯒꯦꯅ ꯂꯥꯛꯆꯔꯤꯕ꯫ ꯑꯗꯣ ꯐꯤꯂꯝꯒꯤ ꯁ꯭ꯀ꯭ꯔꯤꯞꯀꯗꯤ ꯂꯩꯕꯤꯔꯕ꯭ꯔꯥ? ꯂꯩꯖꯗ꯭ꯔꯤꯗ ꯑꯣꯖꯥꯕꯨ꯫ ꯍꯦꯔꯣꯁꯤꯕꯨ ꯑꯩꯅꯒꯗꯤ ꯀꯨꯝꯕ ꯌꯥꯔꯣꯏꯗ꯭ꯔꯥꯕ? ꯑꯩꯈꯣꯏ ꯅꯥꯎꯅ ꯀꯨꯝꯗꯣꯏꯕ? ꯌꯥꯕꯨꯗꯤ ꯌꯥꯏ, ꯑꯗꯨꯗ ꯃꯤꯅ ꯍꯦꯛ ꯌꯦꯡꯕꯗ ꯁꯛꯇꯣ꯫ ꯄꯥꯕꯨꯡ ꯍꯣꯏꯅ ꯑꯩꯈꯣꯏꯗ ꯑꯁꯨꯛ ꯌꯥꯝ ꯈꯠꯅꯕ ꯍꯧꯔꯤꯁꯤꯕꯨ ꯀꯩꯒꯤꯅꯣ? ꯑꯩꯈꯣꯏꯅ ꯀꯔꯤ ꯈꯠꯅ ꯍꯧꯔꯒꯦꯅꯦ? ꯌꯥꯔꯦ, ꯌꯥꯔꯦ꯫ ꯄꯥꯕꯨꯡꯅ ꯍꯧꯕ ꯑꯣꯏꯔꯝꯒꯅꯤ꯫ ꯁꯥꯏꯀꯜꯁꯤꯒ ꯃꯐꯝꯁꯤꯗ ꯂꯩꯒꯦ ꯍꯥꯏꯕ꯭ꯔꯥ? ꯅꯪ ꯂꯩꯔ ꯍꯥꯠꯂꯨꯔꯕ? ꯑꯦ, ꯑꯩꯁꯤ ꯂꯩꯔ ꯍꯥꯠꯂꯨꯔꯒ ꯍꯥꯏꯅꯦ ꯃꯁꯦ꯫ ꯃꯇꯨꯡ ꯃꯅꯥꯎ ꯂꯩꯒꯦ ꯍꯥꯏꯔꯗꯤꯅꯦ, ꯑꯗꯨꯃꯥꯏꯅ ꯇꯧꯔꯛꯀꯅꯣ꯫ ꯅꯪ ꯑꯩꯁꯦ ꯀꯅꯥꯅꯣ ꯈꯪꯕ꯭ꯔꯣ? ꯑꯩꯁꯦ ꯐꯤꯂꯝ ꯌꯥꯎꯔꯤꯕ ꯃꯤꯅꯦ꯫ ꯑꯩꯒꯤ ꯕꯨꯀꯤꯡ ꯀꯌꯥꯝ ꯂꯩ ꯈꯪꯕ꯭ꯔꯣ ꯅꯪ? ꯕꯨꯀꯤꯡ ꯀꯌꯥꯝ ꯂꯩꯒꯦ ꯀꯥꯏꯅ? ꯅꯪ ꯅꯌꯨꯝꯁꯤꯗ ꯂꯩꯅꯤꯡꯕ꯭ꯔꯣ ꯂꯩꯅꯤꯡꯗꯕ꯭ꯔꯥ? ꯅꯌꯨꯝꯁꯤꯗ ꯇꯥꯟꯊꯣꯛꯎꯔꯕ ꯍꯧꯖꯤꯛ? ꯅꯌꯨꯝꯁꯤꯗ ꯂꯩꯔꯨꯔꯕ ꯅꯪ? ꯑꯩꯈꯣꯏ ꯍꯥꯏꯔꯝꯃꯤꯁꯨ ꯑꯗꯨꯅꯤ꯫ ꯃꯁꯛꯇꯣ ꯌꯥꯝ ꯅꯨꯡꯁꯤꯗꯕ꯫ ꯏꯕꯨꯡꯉꯣ, ꯅꯪ ꯑꯃꯨꯛꯇ ꯀꯣꯏꯊꯠꯂꯨꯕ꯫ ꯑꯗꯨ ꯅꯠꯇ꯭ꯔꯒ ꯑꯩꯅ ꯀꯣꯏꯊꯠꯂ ꯄꯔꯥꯗ ꯇꯝꯕꯤꯔꯁꯤꯔꯣ? ꯑꯁ, ꯅꯪꯗꯤ ꯌꯥꯔꯣꯏꯗ꯫ ꯋꯥ ꯉꯥꯡꯕꯧ ꯆꯨꯝꯅ ꯉꯥꯡ ꯍꯩꯇꯦ꯫ ꯃꯔꯩꯗꯨ ꯇꯂꯞꯅ ꯂꯣꯏ ꯊꯥꯒꯠꯂꯕꯅꯦꯃꯤ꯫ ꯑꯗꯣ ꯅꯣꯏꯅ ꯐꯥꯔꯒ ꯑꯩꯒꯤ ꯂꯧꯁꯤꯜꯂꯁꯤꯔꯣ? ꯑꯣꯖꯥ, ꯃꯗꯨꯒꯤ ꯅꯨꯄꯤꯗꯨꯒꯤ ꯄꯔꯥ ꯇꯝꯕꯤꯕꯗꯨꯗꯤꯅꯦ, ꯑꯉꯥꯡꯁꯤꯡꯁꯤꯅ ꯌꯥꯔꯔꯣꯏ꯫ ꯍꯦ, ꯑꯉꯥꯡꯁꯥ, ꯃꯗꯨꯒꯨꯝꯕꯗꯨꯗꯤꯅꯦ, ꯅꯪ ꯑꯣꯖꯥꯅ ꯇꯧꯒꯗꯕ, ꯈꯪꯉꯕ? ꯁꯣꯝꯕꯨ ꯅꯣꯡꯃ ꯑꯩꯅ ꯊꯦꯡꯅꯕꯗ ꯑꯅꯣꯛ ꯁꯨꯝ ꯄꯥꯛꯄ ꯑꯃ ꯊꯦꯠꯂꯒ ꯇꯤꯠ ꯀꯥꯏꯅ ꯒꯥꯔꯤ ꯃꯆꯥꯗ ꯊꯧꯈꯤꯕꯗꯣ, ꯑꯗꯨꯗ ꯑꯩꯅ ꯎꯖꯍꯧꯕ꯫ ꯇꯥꯃꯣꯅ ꯀꯗꯥꯏꯗꯒꯤ? ꯌꯨꯝꯕꯨꯗꯤ ꯑꯩ ꯁꯤꯡꯖꯃꯩ ꯇ꯭ꯔꯥꯐꯤꯛ ꯄꯣꯏꯟꯠꯀꯤ ꯅꯥꯀꯟꯗ ꯁꯨꯃꯥꯏꯅꯒ ꯌꯦꯡꯈꯠꯄ ꯌꯥꯝ ꯋꯥꯡꯕ ꯌꯨꯝꯗꯣ, ꯑꯗꯨ ꯑꯩꯈꯣꯏ ꯌꯨꯝ꯫ ꯀꯔꯤ? ꯀ꯭ꯔꯥꯏꯝ ꯕ꯭ꯔꯥꯟꯆꯇꯒꯤꯅꯤ ꯍꯥꯏꯕ? ꯍꯧꯖꯤꯛ ꯍꯧꯖꯤꯛ ꯄꯤꯔꯝꯕ ꯕꯦꯒꯇꯣ, ꯑꯗꯨꯗ ꯕꯣꯝ ꯌꯥꯎꯔꯦ꯫ ꯅꯠꯇꯦ, ꯀꯔꯤ? ꯕꯣꯝ ꯌꯥꯎꯈ꯭ꯔꯦ ꯍꯥꯏꯕ꯫ ꯑꯩ ꯄꯤꯛ ꯑꯞ ꯇꯧꯅꯕ ꯃꯤ ꯊꯥꯖꯔꯛꯑꯒꯦ꯫ ꯑꯁꯦꯡꯕꯒꯤꯔꯅꯦ ꯍꯩ, ꯅꯣꯏꯅ ꯍꯥꯏꯔꯤꯕꯁꯤꯕꯣ? ꯑꯊꯨꯕ ꯃꯇꯝꯗ ꯋꯥꯜꯗꯨꯒꯤ ꯋꯥꯡꯃꯗ ꯑꯃꯨꯛꯇ ꯍꯨꯟꯗꯣꯛꯄꯤꯌꯨ꯫ ꯏꯁ꯫ ꯊꯝꯖꯔꯦ, ꯊꯝꯖꯔꯦ꯫ ꯑꯩ ꯇꯣꯝꯄꯣꯛ, ꯀꯗꯥꯏ ꯂꯩꯒꯦꯅꯦ ꯅꯪꯕꯣ? ꯍꯧꯖꯤꯛꯀꯤ ꯕꯦꯒꯇꯨꯒꯤ ꯃꯅꯨꯡꯗ ꯕꯣꯝ ꯌꯥꯎꯔꯦ ꯍꯥꯏꯔꯤꯅꯦ ꯍꯩ꯫ ꯋꯥꯜꯒꯤ ꯋꯥꯡꯃꯗ ꯑꯃꯨꯛꯇ ꯂꯪꯊꯣꯛꯈꯣꯅꯦ ꯍꯩ꯫ ꯏꯁꯥꯁꯤ ꯀꯩꯅꯣꯝꯃ ꯇꯧꯔꯦ꯫ ꯁꯤ ꯀꯩꯅꯣ? ꯀꯩꯁꯨ ꯅꯠꯇꯦꯗ꯫ ꯍꯦ, ꯉꯥꯏꯈꯣ꯫ ꯍꯦ, ꯉꯥꯏꯈꯣ꯫ ꯁꯤ ꯀꯩꯅꯣ? ꯁꯤꯗꯒꯤ ꯄꯣꯠ ꯑꯃ ꯂꯩꯖꯔꯨꯕꯅꯤ꯫ ꯁꯤꯗ ꯄꯤꯔꯣ꯫ ꯍꯦ, ꯍꯦ, ꯁꯤꯗ ꯄꯤꯔꯣꯃꯤ꯫ ꯁꯤ ꯀꯥꯏꯗꯩꯅꯣ? ꯑꯦ, ꯁꯤꯗꯤ ꯑꯩꯗꯤ ꯈꯪꯗꯦ, ꯈꯪꯗꯦꯀꯣ꯫ ꯍꯥꯏ, ꯃꯁꯤ ꯆꯦꯟꯒꯦꯒ ꯇꯧꯋꯤꯅꯦ꯫ ꯁꯤꯔ ꯅꯪ ꯂꯧꯔꯨꯏꯁꯦ? ꯍꯥ? ꯃꯁꯤ ꯆꯦꯟꯒꯦ꯫ ꯍꯣꯏ, ꯃꯁꯤ ꯆꯦꯟꯒꯦ ꯇꯧꯋꯤꯅꯦ꯫ ꯂꯥꯎ, ꯂꯥꯎ, ꯁꯤ ꯂꯥꯎ, ꯁꯤ ꯂꯥꯎ꯫ ꯍꯩ꯫ ꯑꯩ ꯏꯆꯥ ꯅꯨꯄꯥ ꯅꯠꯇ꯭ꯔꯅꯦ? ꯁꯤꯅ ꯑꯃꯨꯛ ꯀꯗꯥꯏ ꯆꯠꯂꯤꯖꯥꯠꯅꯣ? ꯍꯧꯖꯤꯛꯀꯤꯗꯨꯕꯨ ꯑꯩꯅ ꯍꯦꯛ ꯇꯥꯕ ꯀꯥꯡꯁꯤ ꯃꯈꯣꯟꯗꯨ ꯃꯥꯟꯈ꯭ꯔꯦꯗ꯫ ꯊꯣꯏꯕꯤ, ꯊꯣꯏꯕꯤ, ꯀꯩꯅꯣ ꯅꯪꯅ ꯀꯥꯡꯁꯤ ꯑꯃꯨꯛ ꯈꯤꯡꯉꯛꯏꯗꯨꯅ? ꯉꯥꯏꯈꯣ, ꯏꯕꯥꯅꯤ ꯎꯅꯕꯗꯨ ꯍꯌꯦꯡꯂ ꯍꯪꯆꯤꯠꯂ ꯑꯗꯨ ꯑꯝꯇ ꯍꯥꯏꯔꯛꯑꯣ ꯍꯥꯏꯕ꯫ ꯑꯁ, ꯀꯩꯅꯣ ꯅꯪ ꯑꯗꯨꯕꯨ ꯈꯪꯗ ꯃꯥꯜꯂꯦꯗ꯫ ꯑꯩ ꯅꯨꯡꯁꯤꯗ ꯃꯥꯜꯂꯦꯗ ꯅꯪ꯫ ꯅꯠꯇꯦꯕ, ꯑꯗꯨꯏ ꯅꯠꯇꯦꯕ꯫ ꯑꯝꯇ ꯍꯥꯏꯔꯛꯑꯣ, ꯄꯨꯡꯗꯣ ꯀꯔꯝ ꯀꯥꯟꯗꯅꯣ ꯑꯝꯇ ꯍꯥꯏꯔꯛꯑꯣ ꯍꯥꯏꯕ꯫ ꯍꯌꯦꯡꯒꯤ ꯄꯨꯡꯅꯦ, 11:30ꯗ ꯑꯩꯈꯣꯏꯅꯤ ꯎꯅꯐꯝꯗꯣ ꯑꯗ ꯂꯥꯛꯑꯣ, ꯁꯣꯏꯅꯤꯀꯣ꯫ ꯁꯣꯏꯔꯣꯏꯕ꯫ ꯑꯦ, ꯑꯦ, ꯆꯠꯂꯣ, ꯆꯠꯂꯣ꯫ ꯕꯥꯆꯧ, ꯂꯥꯛꯑꯦ꯫ ꯅꯪ ꯉꯥꯏꯈꯣ꯫ ꯀꯩꯒꯦ, ꯄꯥꯕꯨꯡ? ꯀꯣꯡ ꯀꯣꯡ ꯈꯤꯡꯕꯒ ꯅꯪꯅ ꯁꯣꯝꯗ ꯍꯦꯛꯇ ꯊꯣꯛꯏ꯫ ꯑꯗꯨꯒ ꯅꯣꯛꯈꯤ ꯅꯣꯛꯈꯤ ꯇꯧꯔꯒ ꯍꯦꯛꯇ ꯍꯟꯖꯜꯂꯛꯏꯁꯤꯅ ꯀꯩꯒꯤꯅꯣ? ꯃꯅꯤꯡ ꯆꯪꯉꯨꯕꯅꯦ, ꯄꯥꯕꯨꯡ꯫ ꯑꯩ, ꯃꯅꯤꯡ ꯆꯪꯕꯨ ꯅꯣꯛꯅꯕ꯭ꯔꯣ? ꯄꯥꯕꯨꯡ, ꯃꯅꯤꯡꯗꯅꯦ ꯍꯪꯉꯣꯏ ꯑꯅꯤꯈꯛ ꯀꯥꯎꯅ ꯂꯩꯔꯝꯕ ꯋꯥꯅꯤꯗ꯫ ꯃꯗ ꯅꯣꯛꯅꯤꯡꯃꯟꯗꯅ ꯅꯣꯛꯊꯣꯛꯄ꯫ ꯅꯪꯅ ꯀꯣꯡ ꯀꯣꯡ ꯈꯤꯡꯕꯒ ꯍꯦꯛꯇ ꯊꯣꯛꯈꯤ꯫ ꯍꯪꯉꯣꯏꯕꯨ ꯅꯨꯡꯇꯤꯒꯤ ꯀꯥꯎꯅꯕ꯭ꯔꯣ? ꯑꯗꯨꯅꯦ ꯄꯥꯕꯨꯡ, ꯀꯥꯡꯁꯤꯁꯦ ꯍꯦꯛ ꯈꯤꯡꯕꯒꯅꯦ ꯍꯪꯉꯣꯏꯁꯦ ꯍꯦꯛꯇ ꯀꯥꯎꯅ ꯂꯩꯔꯝꯕ꯫ ꯃꯁꯤꯗꯅꯦꯕ ꯑꯩꯅ ꯍꯦꯛꯇ ꯅꯣꯛꯅꯤꯡꯉꯤꯁꯦ꯫ ꯑꯣ, ꯃꯣꯏ WWF ꯍꯧꯔꯝꯗꯥꯏꯒꯤ ꯀꯥꯡ ꯀꯥꯡ ꯈꯤꯡꯉꯒ ꯍꯦꯛꯇ ꯗꯨꯞ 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 ꯊꯤꯟꯅꯕꯤꯗꯨꯅꯤꯅꯦ꯫ ꯑꯣ, ꯀꯥꯎꯊꯠꯅꯔꯝꯗꯥꯏ ꯊꯤꯟꯅꯔꯝꯗꯥꯏꯗ ꯃꯣꯏꯁꯨ ꯀꯥꯡ ꯀꯥꯡ ꯈꯤꯡꯕꯣꯔꯦ꯫ ꯑꯗꯨꯃꯥꯏꯅ ꯀꯥꯎꯅꯕꯖꯥꯠꯅꯦ ꯄꯥꯕꯨꯡ꯫ ꯃꯊꯪ ꯀꯥꯎꯅ ꯀꯥꯟꯗ ꯑꯩ ꯍꯥꯏꯔꯛꯀꯦ꯫ ꯍꯩ, ꯃꯥꯏꯁꯤꯕꯨ ꯃꯑꯣꯡ ꯑꯃ ꯏꯇꯧ ꯇꯧꯏꯗ꯫ ꯏꯅꯥꯎꯕꯨꯡꯉꯣ꯫ ꯑꯩꯈꯣꯏꯅ ꯂꯤꯠꯇꯣꯏꯁꯦ ꯅꯣꯡꯃ ꯈꯛꯇꯅꯤ꯫ ꯃꯁꯤꯅꯅꯦ ꯈ꯭ꯋꯥꯏꯗꯒꯤ ꯐꯔꯕꯅꯤ꯫ ꯃꯁꯦ ꯑꯥꯗꯒꯤ ꯑꯩꯈꯣꯏꯒꯤꯗꯃꯛꯇ ꯊꯥꯔꯛꯑꯕꯅꯤ꯫ ꯁꯦꯜꯒ ꯀꯔꯤꯝ ꯆꯪꯉꯣꯏꯗꯣꯏꯅꯤ꯫ ꯂꯥꯛꯏꯉꯩꯁꯤꯗ ꯏꯌꯥꯝꯕꯒꯤꯁꯨ ꯑꯍꯨꯝ ꯃꯔꯤꯗꯪ ꯈꯜꯍꯧꯔꯁꯤꯗꯅ꯫ ꯑꯣꯖꯥ, ꯁꯤꯁꯨ ꯐꯖꯩꯌꯦ, ꯁꯤꯁꯨ ꯂꯧꯔꯁꯤꯔꯣ? ꯀꯦꯃꯦꯔꯥ ꯃꯅꯤꯡꯗ ꯂꯩꯕ ꯑꯩꯈꯣꯏꯒꯤꯗꯤ ꯀꯌꯥ ꯊꯣꯏꯗꯣꯛꯇꯦ, ꯃꯔꯝꯗꯤ ꯑꯩꯈꯣꯏꯁꯦ ꯀꯦꯃꯦꯔꯥꯗ ꯊꯣꯛꯀꯗꯧ ꯅꯠꯇꯕꯅꯤꯅ꯫ ꯏꯌꯥꯝꯕ, ꯌꯥꯔꯣꯏ ꯃꯤ, ꯌꯥꯝ ꯄꯣꯁ ꯇꯥꯍꯟꯗꯕ ꯌꯥꯔꯣꯏ꯫ ꯆꯦ ꯃꯦꯀꯤꯡ ꯅꯝꯖꯜꯂꯛꯄꯗ ꯑꯣꯖꯥ ꯍꯣꯏ ꯂꯣꯏ ꯌꯥꯎꯔꯛꯀꯅꯤ, ꯗ꯭ꯔꯦꯁꯇꯣ ꯅꯥꯟꯗ꯭ꯔꯗꯤ ꯅꯨꯡꯉꯥꯏꯇꯦ꯫ ꯑꯣ, ꯌꯥꯏ, ꯌꯥꯏ, ꯌꯥꯏ꯫ ꯑꯣꯖꯥ, ꯁꯣꯝꯗ ꯑꯝꯇ꯫ ꯑꯣ, ꯂꯥꯛꯑꯦ, ꯂꯥꯛꯑꯦ꯫ ꯀꯩ ꯂꯩꯔꯦ? ꯁꯤ ꯐꯖꯗ꯭ꯔꯥ? ꯑꯦ, ꯉꯥꯏꯈꯣꯍꯦ꯫ ꯁꯤ ꯌꯥꯔꯣꯏꯅꯦ꯫ ꯁꯤꯗꯤ ꯈꯨꯒ ꯂꯣꯏ ꯂꯤꯊꯔꯛꯑꯅꯤ꯫ ꯕꯤ ꯌꯥꯝ ꯋꯥꯠꯂꯤꯅꯦ ꯏꯕꯦꯝꯃ꯫ ꯐꯝꯕꯗ ꯐꯔꯛ ꯇꯥꯅꯤꯅꯦ꯫ ꯑꯩꯅ ꯄꯥꯝꯃꯤꯁꯤ ꯀꯦꯔꯦꯛꯇꯔꯒ ꯆꯥꯟꯅꯕꯅꯤ꯫ ꯁꯤ ꯑꯃꯨꯛ ꯁꯦꯠꯆꯜꯂꯨꯔꯒ ꯐꯣꯔꯝꯅ ꯑꯃꯨꯛ ꯀꯧꯈꯠꯂꯛꯇꯅ ꯄꯨꯡꯆꯥꯏ ꯆꯥꯏꯅꯅꯤ꯫ ꯑꯣꯖꯥ, ꯀꯩꯅꯣ? ꯁꯤꯟ ꯊꯤꯕ ꯊꯤꯗꯕ ꯑꯩ ꯈꯪꯗꯦ꯫ ꯑꯩ ꯁꯤ ꯄꯥꯝꯃꯦ, ꯁꯤ ꯂꯩꯔꯅꯤ ꯑꯩ꯫ ꯗꯥ, ꯁꯤ ꯐꯖꯗ꯭ꯔꯥ? ꯅꯪꯅ ꯄꯥꯝꯃꯗꯤ ꯂꯧꯔꯨ ꯀꯩꯅꯣ꯫ ꯅꯪꯒꯤ ꯑꯄꯥꯝꯕꯗꯨꯅꯦ ꯑꯩꯅ ꯂꯣꯏꯅ ꯇꯧꯊꯔꯛꯀꯗꯣꯏꯁꯦ꯫ ꯑꯗꯨꯒꯅꯦ, ꯐꯤꯂꯝꯁꯨ ꯌꯥꯝꯅ ꯐꯖꯍꯟꯕ꯫ ꯏꯅꯥꯎ ꯏꯕꯨꯡꯉꯣ꯫ ꯀꯩꯗꯧꯔꯒꯦ ꯇꯥꯗ? ꯑꯩ ꯑꯁꯣꯝꯗ ꯄꯣꯠ ꯑꯝꯇ ꯌꯦꯡꯉꯨꯒꯦ꯫ ꯁꯨꯝ ꯐꯣꯟ ꯑꯃ ꯌꯥꯎꯗ꯭ꯔꯗꯤ ꯁꯨꯝ ꯏꯅꯨꯡ ꯅꯨꯡꯉꯥꯏꯇꯕ ꯍꯥꯏꯇꯥꯔꯦ꯫ ꯑꯣ, ꯌꯦꯡꯉꯨꯔꯣ, ꯌꯦꯡꯉꯨꯔꯣ꯫ ꯐꯣꯟ ꯑꯝꯇ ꯁꯨꯝ ꯌꯦꯡꯉꯨꯈꯤꯒꯦ꯫ ꯂꯧꯔꯁꯤ, ꯂꯧꯔꯁꯤ꯫ ꯉꯥꯏꯍꯥꯛ ꯁꯨꯝ ꯈꯜꯂꯝꯃꯨꯀꯣ꯫ ꯅꯣꯡꯄꯣꯡꯍꯟꯕꯤ, ꯅꯪꯒꯤ ꯑꯦꯀꯥꯎꯟꯗ ꯁꯦꯟ ꯈꯔ ꯀꯥꯞꯈꯤꯕ꯫ ꯑꯗꯨꯅ ꯅꯪꯒꯤ ꯑꯄꯥꯝꯕ ꯗ꯭ꯔꯦꯁ ꯃꯈꯩꯗꯨ ꯂꯩꯔꯣ꯫ ꯑꯩꯁꯨ ꯕꯤꯖꯤꯅꯦꯁ ꯇꯧꯕꯅꯤꯅ ꯁꯨꯝꯕꯁꯦ ꯄꯥꯛ ꯍꯦꯛ ꯆꯪꯕ ꯉꯝꯗꯦꯕꯀꯣ꯫ ꯀꯩꯗꯧꯕꯩ ꯀꯥꯞꯄꯤꯅꯣ ꯗꯥ? ꯑꯩꯅ ꯁꯨꯝ ꯂꯩꯔꯁꯨ ꯌꯥꯕꯗꯨꯕꯨ꯫ ꯆꯞ ꯃꯥꯟꯅꯩꯗ ꯅꯣꯡꯄꯣꯡꯍꯟꯕꯤ꯫ ꯍꯩ, ꯐꯖꯅꯕ ꯇꯧꯔꯤꯅꯤꯅꯦ ꯍꯩ, ꯑꯄꯪꯕꯤ꯫ ꯑꯩꯅꯁꯨ ꯗꯥꯒꯤ ꯑꯉꯝꯕ ꯃꯇꯦꯡ ꯄꯥꯡꯗꯣꯏꯅꯦ꯫ ꯗꯥꯅ ꯑꯄꯥꯝꯕ ꯈꯨꯗꯤꯡꯃꯛꯅꯦ ꯑꯩꯅ ꯂꯣꯏ ꯊꯨꯡꯍꯟꯗꯣꯏꯅꯦ꯫ ꯏꯅꯥꯎꯕꯨꯡꯉꯣ, ꯐꯤꯂꯝꯗꯤ ꯀꯦꯃꯦꯔꯥ ꯌꯥꯎꯗꯕꯤꯗ ꯁ꯭ꯋꯥꯏ ꯅꯝ ꯂꯩꯔꯝꯃꯦꯅ ꯍꯥ? ꯑꯩꯈꯣꯏ ꯑꯣꯖꯥꯁꯤꯃ꯫ ꯐꯖ ꯐꯖꯕ ꯗꯥꯏꯂꯣꯛ ꯂꯧꯈꯠꯂꯝꯃꯦꯅꯦ ꯅꯤꯄꯥ꯫ ꯈꯪꯗ꯭ꯔꯦꯗ ꯑꯣꯖꯥ, ꯋꯥꯈꯜꯁꯦ, ꯍꯛꯆꯥꯡꯁꯦ ꯄꯪꯅꯧꯗ ꯅꯧꯊꯣꯛꯈ꯭ꯔꯦ ꯑꯣꯖꯥ꯫ ꯅꯧꯔꯛꯈꯤꯅꯤ, ꯅꯧꯔꯛꯈꯤꯅꯤ꯫ ꯂꯤꯟꯗꯧꯅ ꯃꯀꯨ ꯍꯨ ꯍꯨꯗꯅ ꯑꯗꯨꯝ ꯅꯍꯥ ꯑꯣꯏꯗꯅ ꯂꯩꯒꯗꯕꯅꯤ꯫ ꯅꯨꯡꯉꯥꯏꯔꯛꯈꯤꯅꯤ꯫ ꯑꯩꯈꯣꯏ ꯑꯣꯖꯥꯁꯤꯃ꯫ ꯂꯥꯛꯑꯣ, ꯑꯁꯣꯝꯗ ꯐꯖ ꯐꯖꯕ ꯃꯌꯥꯝ ꯂꯩꯍꯧꯔꯤ, ꯌꯦꯡꯉꯨꯁꯤ ꯂꯥꯛꯑꯣ꯫ ꯂꯥꯛꯑꯣꯅꯦ, ꯑꯗꯨ ꯄꯥꯏꯔꯣꯅꯦ, ꯂꯥꯛꯑꯣ꯫ ꯗꯥꯗꯥ, ꯐꯣꯟ ꯂꯩꯅꯤ ꯑꯗꯨꯕꯨ ꯂꯩꯔꯛꯑꯕ꯭ꯔꯣ? ꯏꯅꯥꯎ ꯏꯕꯨꯡꯉꯣ, ꯐꯣꯟ ꯌꯣꯟꯐꯝꯗꯨ ꯌꯥꯝ ꯂꯥꯞꯄꯝꯃꯦ꯫ ꯀꯣꯟꯅ ꯑꯣꯏꯅ ꯂꯩꯔꯒꯦꯗ꯫ ꯑꯩꯈꯣꯏ ꯗꯥꯗꯁꯤꯗꯤ ꯑꯩꯅ ꯂꯩꯔꯛꯑꯁꯨ ꯌꯥꯕꯗꯨꯕꯨ꯫ ꯑꯗꯣ ꯍꯌꯦꯡ ꯐꯤꯂꯝ ꯁꯨꯇꯤꯡ ꯂꯥꯛꯄ ꯃꯇꯝꯗꯅꯦ, ꯐꯨꯔꯤꯠ ꯃꯉꯥ ꯇꯔꯨꯛ ꯈꯟꯖꯜꯂꯨ꯫ ꯑꯩ ꯂꯥꯛꯏꯉꯩꯁꯤꯗ ꯂꯩꯍꯧꯔꯁꯤ꯫ ꯑꯁ, ꯏꯅꯥꯎ ꯏꯕꯨꯡꯉꯣꯅ ꯊꯣꯟꯃꯟꯗꯅ ꯏꯛꯄꯨ ꯏꯀꯥꯏꯔꯦꯗ꯫ ꯏꯀꯥꯏꯔꯨꯅꯨ꯫ ꯀꯔꯤꯝ ꯏꯀꯥꯏꯅꯤꯡꯉꯥꯏ ꯂꯩꯇꯦ꯫ ꯏꯀꯥꯏꯕꯗ ꯀꯔꯤꯝ ꯀꯥꯟꯅꯔꯣꯏ ꯇꯥꯗ꯫ ꯏꯀꯥꯏꯕꯅ ꯁꯤ ꯌꯥꯄꯣꯟꯇꯦ꯫ ꯑꯩ ꯏꯅꯥꯎ ꯄ꯭ꯔꯣꯗ꯭ꯌꯨꯁꯔꯁꯦ ꯁꯦꯜ ꯌꯥꯝ ꯊꯤꯅ ꯄꯥꯏꯕ ꯅꯨꯄꯥꯅꯤ꯫ ꯁꯦꯜ ꯄꯥꯏꯃꯟꯗꯅꯅꯦ, ꯁꯦꯜꯁꯤꯅ ꯃꯣꯜ ꯈꯥꯡꯉꯒ ꯇꯨꯝꯃꯕ ꯅꯨꯄꯥꯅꯦꯃꯤ꯫ ꯉꯥꯡꯕꯁꯤ ꯕꯥꯕꯥ, ꯑꯆꯨꯝꯕ ꯉꯥꯛꯇ ꯉꯥꯡꯉꯗꯅ꯫ ꯂꯥꯛꯑꯣꯅꯦ, ꯂꯥꯛꯑꯣꯅꯦ, ꯁꯤꯗ ꯈꯜꯂꯨ ꯂꯥꯛꯑꯣꯁꯦ꯫ ꯄꯥꯕꯨꯡ꯫ ꯍꯩꯃꯥ, ꯐꯪꯉꯛꯑꯕ? ꯂꯣꯏꯅꯗꯤ ꯐꯪꯉꯛꯇ꯭ꯔꯦ, 1000ꯒꯤꯗꯤ ꯐꯪꯉꯦ꯫ ꯑꯣ, ꯐꯔꯦ, ꯐꯔꯦ꯫ ꯁꯨꯔꯦ꯫ ꯅꯪ ꯁꯤꯗ ꯂꯩꯔꯝꯃꯨꯀꯣ꯫ ꯇꯦꯁ ꯑꯃ ꯇꯧꯔꯨꯒꯦ ꯀꯣ꯫ ꯍꯣꯏ, ꯄꯥꯕꯨꯡ꯫ ꯂꯩꯔꯝꯃꯣ, ꯂꯩꯔꯝꯃꯣ꯫ ꯀꯣꯐꯤ ꯑꯃ ꯊꯛꯑꯒ ꯉꯥꯏꯔꯝꯃꯣ꯫ ꯄꯥꯕꯨꯡ, ꯁꯦꯜ ꯇꯥꯍꯧꯔꯦ꯫ ꯑꯣ, ꯏꯍꯦ, ꯀꯗꯥꯏꯗ ꯑꯃꯨꯛ ꯅꯥꯟꯊꯍꯧꯔꯤꯅꯣꯅꯦ? ꯏꯕꯨꯡꯉꯣ, ꯁꯤꯕꯨ ꯑꯩꯕꯨ ꯀꯗꯥꯏꯗꯅꯣ ꯑꯃ ꯎꯈꯤꯒꯨꯝ ꯇꯧꯔꯦꯅꯦ꯫ ꯁꯨꯄꯔ ꯃꯥꯔꯀꯦꯠꯇ ꯄꯥꯕꯨꯡꯅ ꯐꯨꯒꯦ ꯇꯧꯈꯤꯕꯗꯨꯅꯦ꯫ ꯑꯣ ꯍꯣ ꯍꯣ꯫ ꯑꯩꯅꯅꯦ, ꯍꯨꯔꯥꯟꯕ ꯑꯃ ꯇꯥꯟꯅꯕ, ꯑꯗꯨꯒꯤ ꯀꯟꯅ ꯆꯦꯜꯂꯤꯉꯩꯗꯨꯗ ꯏꯕꯨꯡꯉꯣꯅ ꯗꯤꯁꯇꯔꯕ ꯍꯦꯛ ꯇꯧꯕ꯫ ꯑꯗꯨꯗꯩꯗꯨꯗ ꯏꯕꯨꯡꯉꯣꯁꯨ ꯐꯠꯇꯕ ꯃꯤ ꯑꯣꯏꯔꯕꯣꯏ ꯅꯤꯡꯗꯅ ꯊꯥꯖꯤꯟꯒꯦ ꯇꯧꯕꯅꯤꯗꯅ꯫ ꯑꯗꯣ ꯑꯐꯕ ꯑꯉꯥꯡꯅꯦꯁꯦ ꯑꯩꯅ ꯈꯪꯉꯦ꯫ ꯆꯨꯝꯃꯦ, ꯄꯥꯕꯨꯡ꯫ ꯑꯩꯅ ꯉꯁꯥꯏꯗꯒꯤ ꯁꯦꯟ ꯊꯥꯗ ꯊꯥꯗ ꯂꯥꯛꯄꯁꯦ ꯃꯤꯅ ꯈꯨꯟꯈ꯭ꯔꯒ ꯄꯤꯔꯛꯇꯕ ꯉꯥꯛꯇꯅꯤ꯫ ꯑꯗꯣ ꯏꯕꯨꯡꯉꯣꯗꯤ ꯅꯕꯨꯛꯆꯦꯜ ꯁꯦꯡꯅ ꯇꯥꯍꯧꯔꯤꯕ ꯁꯦꯜꯗꯣ ꯑꯩꯉꯣꯟꯗ ꯑꯃꯨꯛ ꯄꯤꯕꯤꯔꯛꯑꯦ꯫ ꯏꯕꯨꯡꯉꯣꯁꯦ ꯌꯥꯝ ꯐꯩ ꯍꯥꯏꯕꯗꯣ ꯑꯩ ꯈꯪꯖꯔꯦ꯫ ꯌꯨꯝꯗꯤ ꯀꯗꯥꯏꯗꯩꯅꯣ? ꯃꯤꯡꯅ ꯀꯔꯤ? ꯋꯥꯡꯈꯩꯗꯩꯅꯦ꯫ ꯑꯗꯣ ꯃꯤꯡꯅ ꯒꯣꯇꯤꯃꯌꯨꯝ ꯇꯣꯝꯕꯤ ꯀꯧꯋꯦ꯫ ꯑꯣ, ꯌꯥꯝ ꯐꯖꯕ ꯃꯤꯡꯅꯤꯅꯦ꯫ ꯑꯗꯣ ꯑꯩꯁꯦ ꯈꯥꯕꯩꯁꯣꯏꯗ ꯋꯥꯛꯁꯣꯞ ꯍꯥꯡꯗꯨꯅ ꯂꯩꯕꯅꯤ꯫ ꯏꯅꯥꯎꯆꯥ ꯋꯥꯛꯁꯣꯞ ꯍꯥꯏꯗꯅ ꯊꯥꯔꯒ ꯂꯩꯕꯅꯤ꯫ ꯅꯣꯏꯒꯨꯝꯕ ꯉꯥꯛꯇꯅꯤ꯫ ꯑꯩꯅꯅꯦ, ꯃꯕꯨꯛꯆꯦꯜ ꯁꯦꯡꯕ ꯃꯤꯁꯤꯡꯁꯦ ꯈꯜꯂꯒ ꯊꯝꯕꯅꯤ꯫ ꯑꯗꯣ ꯏꯕꯨꯡꯉꯣꯒꯤ ꯃꯇꯦꯡ ꯑꯃꯇꯪꯗꯤ ꯄꯥꯡꯖꯅꯤꯡꯕꯅꯤ꯫ ꯑꯗꯣ ꯀꯔꯤ ꯃꯇꯦꯡ ꯄꯥꯡꯖꯧꯒꯦ? ꯑꯦ, ꯄꯥꯕꯨꯡ, ꯑꯩꯗꯤ ꯌꯥꯔꯦ, ꯃꯇꯦꯡ ꯌꯥꯔꯅꯤ꯫ ꯄꯥꯕꯨꯡ ꯁꯥꯖꯟꯒꯗꯤ ꯌꯥꯎꯕꯤꯗꯦꯀꯣ? ꯑꯩꯗꯤ ꯁꯥꯖꯟꯗꯤ ꯆꯥꯗꯦꯍꯦ꯫ ꯁꯦ, ꯁꯤꯅ ꯍꯦꯛ ꯂꯩꯔꯣ꯫ ꯌꯥꯔꯦ, ꯌꯥꯔꯦ, ꯑꯩ ꯂꯧꯖꯔꯣꯏ꯫ ꯂꯩꯔ ꯆꯥꯕꯨꯗꯤ ꯅꯤꯔ ꯆꯥꯕꯅ ꯍꯥꯎꯋꯦ꯫ ꯑꯣ, ꯑꯗꯣ ꯅꯪꯒꯤ ꯃꯇꯦꯡ ꯄꯥꯡꯉꯣ ꯍꯥꯏꯔꯒꯗꯤ, ꯑꯗꯣ ꯍꯦꯛꯇ ꯂꯥꯛꯑꯣ, ꯑꯩꯅ ꯍꯧꯖꯤꯛ ꯍꯥꯏꯔꯤꯕ ꯃꯐꯝꯗꯨꯗ ꯀꯣ꯫ ꯃꯇꯝꯁꯦ ꯌꯥꯝꯅ ꯂꯨꯔꯕꯅꯤ꯫ ꯑꯩꯈꯣꯏꯅ ꯇꯧꯔꯤꯕ ꯊꯕꯛꯁꯦ ꯌꯥꯝꯅ ꯆꯦꯛꯁꯤꯟꯒꯗꯕꯅꯤꯀꯣ꯫ ꯀꯔꯤꯒꯨꯝꯕ ꯆꯦꯛꯁꯤꯟꯗ꯭ꯔꯕꯗꯤꯅꯦ, ꯂꯣꯏꯅ ꯆꯣꯞꯅꯅꯤꯀꯣ꯫ ꯆꯣꯞꯇꯅꯕꯅꯤꯅꯦ ꯑꯩꯈꯣꯏꯅ ꯄꯨꯂꯤꯁꯇ ꯁꯤꯟꯅꯔꯝꯗꯅ ꯊꯥꯗꯣꯛꯂꯝꯂꯤꯕꯗꯣ꯫ ꯃꯥꯃꯣ, ꯑꯩꯈꯣꯏꯅ ꯊꯥꯗꯣꯛꯏꯁꯦ, ꯑꯁ, ꯀꯩꯁꯨ ꯀꯥꯟꯅꯗꯧ ꯃꯥꯟꯗꯦꯗ꯫ ꯃꯇꯨꯡꯗ ꯑꯃꯨꯛ ꯇꯧꯔꯛꯑꯣꯏꯗ꯭ꯔꯕ? ꯑꯁ, ꯇꯧꯔ ꯐꯥꯔ, ꯇꯧꯔ ꯐꯥꯔ, ꯇꯧꯔ ꯂꯣꯏꯔꯦ ꯀꯩꯗꯧꯔꯒꯦ? ꯇꯟꯗꯅ ꯃꯥꯏ ꯇꯣꯛꯆꯈꯤꯗꯧ ꯄꯣꯠꯇꯨꯕꯨ꯫ ꯃꯗꯨꯗ ꯌꯥꯝꯅ ꯂꯨꯔꯤꯕꯁꯦ, ꯃꯈꯣꯏꯅ ꯇꯣꯛꯑꯣ ꯍꯥꯏꯕꯁꯦ ꯁꯨꯡꯇꯣꯛ ꯇꯣꯛꯑꯔꯣꯏꯗꯕꯅꯤ꯫ 1991ꯗꯒꯤ ꯌꯨ ꯊꯤꯡꯗꯨꯅ ꯂꯥꯛꯏ, ꯀꯅꯥꯅ ꯊꯤꯡꯕ ꯉꯝꯒꯦ? ꯇꯥꯃꯣ, ꯃꯁꯤ ꯃꯈꯣꯏꯅ ꯊꯧꯑꯣꯏꯗꯕꯗꯒꯤꯅꯤ꯫ ꯐꯥꯒꯦ ꯈꯜꯂꯕꯗꯤ ꯀꯥꯡꯖꯩꯕꯨꯡ ꯃꯅꯤꯡꯒꯤ ꯍꯟꯇꯛ ꯄꯨꯂꯤꯁꯅ ꯌꯨ ꯌꯣꯟꯕ ꯐꯥꯔꯤꯕ ꯃꯌꯥꯝꯗꯨꯅꯤ꯫ ꯂꯝꯗꯝꯁꯦ ꯌꯨꯗ ꯂꯥꯏꯆꯨꯔꯕ ꯂꯝꯗꯝ ꯑꯃ ꯑꯣꯏꯔꯦ꯫ ꯑꯗꯨꯒ ꯍꯧꯖꯤꯛꯀꯥꯟꯒꯤ ꯅꯨꯄꯤꯁꯤꯡꯁꯦ ꯌꯨ ꯊꯛꯄꯒꯤ ꯆꯥꯡꯁꯦ ꯑꯁꯨꯛꯀꯤ ꯃꯇꯤꯛ ꯍꯦꯟꯒꯠꯂꯛꯑꯦ꯫ ꯑꯗꯨꯅꯅꯤꯅꯦ ꯏꯟꯗꯤꯌꯥꯗ ꯃꯅꯤꯄꯨꯔꯅ ꯌꯨ ꯊꯛꯄꯗ ꯃꯉꯥꯁꯨꯕ ꯄꯣꯖꯤꯁꯟ ꯇꯥꯔꯤꯕꯁꯦ꯫ ꯑꯗꯨꯅ ꯑꯩꯈꯣꯏꯁꯨ ꯌꯨ ꯊꯤꯡꯕꯁꯤꯗ ꯃꯇꯦꯡ ꯄꯥꯡꯁꯤꯟꯕꯅ ꯐꯔꯣꯏꯗ꯭ꯔꯥ? ꯃꯗꯨ ꯑꯩꯈꯣꯏ ꯃꯨꯟꯅ ꯈꯟꯅꯔꯒ ꯑꯩꯈꯣꯏ ꯌꯥꯎꯁꯤꯟꯕꯅ ꯐꯔꯕ ꯖꯥꯠꯅꯤ꯫ ꯑꯗꯨꯗꯤ ꯃꯥꯃꯣ, ꯈꯨꯟꯗ ꯌꯨ ꯊꯛꯏꯕ, ꯑꯗꯨꯒ ꯚꯦꯟꯗꯔꯗ ꯌꯨ ꯊꯛꯏꯕꯁꯤꯡꯁꯦ, ꯃꯈꯣꯏꯒꯤ ꯌꯨ ꯊꯛꯐꯝꯗꯨꯗ ꯄꯣꯠꯌꯥꯟꯒꯨꯝꯕ ꯑꯃ ꯌꯥꯟꯁꯤꯜꯂꯒ ꯊꯛꯇꯅꯕ ꯁꯤꯟꯕꯗꯤ ꯐꯔꯕꯅꯦ, ꯃꯥꯃꯣ꯫ ꯃꯗꯣ ꯌꯥꯝꯅ ꯐꯕ ꯋꯥꯐꯝꯅꯤ꯫ ꯑꯗꯨꯗ ꯌꯥꯝꯅ ꯂꯨꯔꯤꯕꯗꯤ ꯌꯨꯕꯨ ꯂꯤꯒꯦꯂꯥꯏꯁ ꯇꯧꯅꯅꯕ ꯍꯣꯠꯅꯔꯤꯕꯁꯤꯅꯤꯅꯦ꯫ ꯐꯔꯦ, ꯑꯩꯈꯣꯏ ꯃꯌꯥꯝ ꯄꯨꯟꯅ ꯑꯃꯨꯛꯇꯪ ꯍꯣꯠꯅꯔꯒꯅꯦ, ꯂꯝꯗꯝ ꯑꯁꯦ ꯀꯟꯅꯅꯕ ꯍꯣꯠꯅꯁꯤ꯫ ꯃꯥꯃꯣ, ꯑꯩ ꯃꯤꯅꯤꯠ ꯑꯝꯇ ꯍꯣꯏ, ꯍꯣꯏ, ꯊꯣꯛꯎꯈꯤꯒꯦ꯫ ꯍꯣꯏ꯫ ꯍꯜꯂꯣ꯫ ꯑꯩꯈꯣꯏ ꯃꯌꯥꯝꯅꯦ ꯄꯨꯟꯅ ꯑꯃꯨꯛꯇꯪ ꯍꯣꯠꯅꯔꯁꯤꯀꯣ꯫ ꯑꯃꯨꯛꯇꯪ ꯀꯟꯕ ꯉꯝꯕ꯭ꯔꯥ ꯌꯦꯡꯁꯤ ꯂꯝꯗꯝꯁꯦ꯫ ꯍꯜꯂꯣ, ꯀꯅꯥ? ꯑꯩ ꯈꯣꯟꯖꯦꯜꯁꯦ ꯇꯥꯔꯒ ꯈꯪꯕ꯭ꯔꯥ ꯌꯦꯡꯉꯨꯅꯦ꯫ ꯑꯩ ꯇꯁꯦꯡꯅ ꯈꯪꯖꯗ꯭ꯔꯦ꯫ ꯑꯝꯇꯗꯤ ꯈꯜꯂꯣꯕ, ꯈꯪꯉꯝꯒꯅꯦꯕ꯫ ꯑꯁꯦꯡꯕ ꯃꯤꯡꯒ ꯂꯩꯐꯝꯗꯣ ꯀꯅꯥꯅꯣ ꯑꯩ ꯈꯪꯖꯗ꯭ꯔꯦꯅꯦ ꯇꯁꯦꯡꯅ꯫ ꯑꯩ ꯁꯣꯅꯤꯌꯥꯅꯦ꯫ ꯔꯣꯡ ꯅꯝꯕꯔ ꯑꯣꯏꯔꯝꯗꯧ ꯃꯥꯜꯂꯦ꯫ ꯔꯣꯡ ꯅꯝꯕꯔ ꯅꯠꯇꯤꯌꯦ ꯀꯩꯅꯣ꯫ ꯑꯩ ꯁꯣꯅꯤꯌꯥꯅꯦ꯫ ꯁꯣꯝꯅ ꯇꯧꯕꯤꯔꯤꯁꯦ ꯑꯩꯈꯣꯏ ꯄꯥꯕꯨꯡꯗ ꯁꯣꯏꯗꯅ ꯑꯣꯏꯔꯝꯒꯅꯤ꯫ ꯀꯗꯥꯏꯗꯩꯅꯣ ꯅꯪꯅ ꯅꯣꯏ ꯄꯥꯕꯨꯡ ꯑꯃꯨꯛ ꯀꯣꯠꯁꯜꯂꯛꯏꯗꯨꯅ? ꯑꯩ ꯄꯥꯕꯨꯡ ꯂꯥꯛꯑꯒ ꯍꯥꯏꯔꯒꯦ꯫ ꯊꯝꯃꯦ, ꯊꯝꯃꯦ꯫ ꯑꯦ, ꯄꯠꯀ ꯀꯛꯊꯠꯈꯤꯅꯦ꯫ ꯀꯃꯥꯏꯅ ꯇꯧꯕ ꯍꯥꯏꯕꯕꯨ, ꯈꯠꯅꯁꯅꯨ, ꯐꯨꯅꯁꯅꯨ, ꯅꯣꯏ ꯕꯥꯆꯧ ꯑꯃꯗꯤ ꯑꯩꯈꯣꯏ ꯄꯥꯕꯨꯡꯒꯤ ꯑꯁꯥꯎꯕꯒꯤ ꯃꯩꯔꯤꯁꯦ ꯑꯩꯈꯣꯏ ꯑꯅꯤꯒꯤꯅꯦ ꯅꯨꯡꯁꯤꯅꯕꯒꯤ ꯏꯪꯂꯕ ꯏꯆꯦꯜ ꯑꯁꯤꯅꯅꯦ ꯃꯨꯊꯠꯀꯗꯕꯅꯤ꯫ ꯑꯗꯨꯕꯨ ꯃꯈꯣꯏ ꯑꯅꯤꯒꯤ ꯃꯃꯥꯡꯗꯗꯤꯅꯦ ꯑꯩꯈꯣꯏ ꯑꯅꯤꯁꯦ ꯌꯦꯛꯅꯕ ꯑꯃꯒꯨꯝ ꯆꯞ ꯃꯥꯟꯅꯅ ꯎꯍꯟꯒꯗꯕꯅꯤꯀꯣ꯫ ꯌꯦꯛꯅꯕ ꯑꯃꯒꯨꯝ? ꯍꯣꯏ, ꯌꯦꯛꯅꯕ ꯑꯃꯒꯨꯝ꯫ ꯃꯣꯏꯒꯤ ꯃꯃꯥꯡꯗꯗꯤꯅꯦ ꯆꯩꯅꯒꯗꯕꯅꯤ, ꯈꯠꯅꯒꯗꯕꯅꯤ꯫ ꯑꯗꯣ ꯑꯩꯁꯨꯅꯦ ꯑꯩꯈꯣꯏ ꯄꯥꯕꯨꯡꯒꯤ ꯃꯤꯆꯪ, ꯅꯪꯁꯨꯅꯦ ꯅꯣꯏ ꯕꯥꯆꯧꯒꯤ ꯃꯤꯆꯪ꯫ ꯑꯩꯅꯅꯦ ꯑꯩꯈꯣꯏ ꯄꯥꯕꯨꯡꯒꯤ ꯃꯤꯆꯪ ꯆꯪꯉꯒ ꯅꯪꯉꯣꯟꯗ ꯊꯤꯅ ꯆꯩꯔꯛꯑꯕ ꯅꯪ ꯁꯥꯎꯕ ꯌꯥꯗꯦꯀꯣ꯫ ꯑꯗꯨꯒꯅꯦ ꯅꯪꯅꯅꯦ ꯅꯣꯏ ꯕꯥꯆꯧꯒꯤ ꯃꯤꯆꯪ ꯆꯪꯉꯒ ꯑꯩꯉꯣꯟꯗ ꯆꯩꯔꯛꯑꯕ ꯑꯩꯁꯨ ꯅꯪꯉꯣꯟꯗ ꯁꯥꯎꯔꯣꯏ꯫ ꯑꯗꯣ ꯇꯥ ꯈꯨꯃꯟ, ꯃꯅꯤꯡꯒꯤ ꯁꯝꯕꯟꯗꯣ ꯂꯥꯎꯊꯣꯛꯑꯦꯅ ꯑꯩꯈꯣꯏ ꯕꯥꯆꯧꯅ ꯍꯥꯏꯌꯦ꯫ ꯑꯩꯁꯨ ꯈꯜꯂꯤꯅꯦ꯫ ꯑꯗꯣ ꯍꯣꯔꯦꯟ ꯑꯩ ꯍꯜꯂꯛꯑꯒꯅꯦ ꯁꯦꯝꯖꯤꯜꯂꯒꯦ꯫ ꯋꯥ ꯈꯔ ꯈꯥꯖꯤꯜꯂ ꯌꯥꯅꯤꯗ꯫ ꯑꯁ, ꯑꯩꯈꯣꯏ ꯕꯥꯆꯧꯗꯤ ꯁꯥꯎꯃꯟꯗꯅ ꯆꯦꯛꯄꯜꯅ ꯑꯗꯨꯝ ꯈꯥꯖꯤꯜꯂꯒꯦ ꯍꯥꯏꯌꯦ꯫ ꯑꯦ, ꯅꯪꯗꯤ ꯀꯩ ꯈꯨꯝꯃꯤꯕ? ꯑꯩꯅ ꯋꯥꯅ ꯈꯔ ꯁꯦꯝꯖꯤꯜꯂꯒ ꯌꯥꯅꯤꯅ ꯈꯨꯝꯈꯤꯕꯅꯤ꯫ ꯑꯗꯨ ꯒꯨꯗ꯫ ꯆꯦꯛꯄꯜ ꯈꯥꯈ꯭ꯔꯗꯤꯅꯦ ꯑꯩꯈꯣꯏ ꯑꯅꯤ ꯌꯥꯝ ꯋꯥꯗꯣꯏꯖꯥꯠꯅꯤꯍꯦ꯫ ꯇꯥ ꯈꯨꯃꯟ, ꯆꯦꯛꯄꯜꯅ ꯃꯔꯣꯟ ꯃꯔꯣꯟ ꯈꯥꯈ꯭ꯔꯕꯁꯨ ꯊꯃꯣꯏꯗꯗꯤꯅꯦ ꯀꯅꯥꯅꯁꯨ ꯈꯥꯖꯤꯟꯕ ꯉꯝꯃꯣꯏ꯫ ꯑꯩꯅ ꯈ꯭ꯋꯥꯏꯗꯩ ꯄꯥꯈꯠꯆꯔꯤꯕꯗꯤꯅꯦ ꯑꯩꯅ ꯂꯥꯏꯔꯕꯤ ꯑꯣꯏꯔꯨꯕꯁꯤꯅꯦ꯫ ꯄꯨꯛꯅꯤꯡ ꯑꯃꯨꯛ ꯁꯣꯟꯊꯔꯛꯀꯅꯨ, ꯀꯩꯗꯧꯔꯒꯦ? ꯑꯩꯅ ꯃꯔꯣꯟ ꯑꯃ ꯑꯍꯤꯡ ꯇꯨꯝꯕ ꯌꯥꯗ꯭ꯔꯤꯕ꯫ ꯑꯩꯈꯣꯏ ꯑꯅꯤꯁꯦ ꯀꯔꯝ ꯀꯥꯟꯗ ꯊꯨꯡꯅꯅꯤ ꯈꯟꯕꯗꯅꯦ ꯑꯍꯤꯡꯒ ꯇꯨꯝꯕ ꯑꯝꯇ ꯌꯥꯗꯦ꯫ ꯑꯗꯣ ꯁꯦꯜ ꯈꯔ ꯊꯣꯛꯑꯒꯗꯤꯅꯦ ꯑꯩꯈꯣꯏ ꯑꯅꯤ ꯆꯦꯟꯒ ꯂꯣꯏꯔꯦ, ꯀꯩꯗꯧꯔꯒꯦ? ꯃꯣꯏꯅ ꯁ꯭ꯋꯥꯏꯗ ꯂꯥꯡ ꯂꯩꯖꯍꯧꯅꯤ꯫ ꯑꯩꯗꯤꯅꯦ ꯑꯍꯜ ꯑꯅꯤꯁꯦ ꯅꯨꯡꯁꯤ ꯆꯥꯟꯅꯅ ꯂꯩꯔꯒꯅꯦ ꯂꯨꯍꯣꯡꯕꯗꯨꯅꯦ ꯑꯩꯅ ꯄꯥꯝꯃꯤꯁꯦ꯫ ꯃꯗꯨꯁꯨꯅꯦ ꯑꯍꯤꯡ ꯇꯨꯝꯗꯕꯗꯅꯦ ꯈꯟꯕꯗ ꯌꯥꯎꯔꯤꯕꯅꯤꯅꯦ꯫ ꯁꯣꯏꯗꯅꯅꯦ ꯑꯍꯟ ꯑꯅꯤꯁꯦ ꯅꯨꯡꯁꯤꯅꯔꯛꯈꯤꯅꯤ꯫ ꯃꯗꯨ ꯑꯩꯈꯣꯏ ꯑꯅꯤꯅꯅꯦ ꯁꯤꯟꯕ ꯇꯥꯕꯅꯤ꯫ ꯇꯦꯠ, ꯇꯦꯠ, ꯇꯦꯠ꯫ ꯒꯥꯔꯤꯅ ꯑꯩꯅ ꯁꯦꯝꯃꯒ ꯊꯧꯕꯅ ꯃꯄꯨꯅ ꯊꯧꯈꯔꯦ꯫ ꯇꯦꯠ, ꯇꯦꯠ, ꯇꯦꯠ꯫ ꯒꯥꯔꯤꯅ ꯑꯩꯅ ꯁꯦꯝꯃꯒ ꯊꯧꯕꯅ ꯃꯄꯨꯅ ꯊꯧꯈꯔꯦ꯫ ꯇꯦꯠ, ꯇꯦꯠ, ꯇꯦꯠ꯫ ꯇꯣꯃꯤꯅꯣ꯫ ꯑꯣꯖꯥ꯫ ꯅꯪꯗꯤ ꯏꯁꯩꯒ ꯁꯛꯇꯅ ꯌꯥꯝ ꯅꯨꯡꯉꯥꯏꯅꯕꯨ ꯂꯩꯔꯝꯃꯤꯅꯦ꯫ ꯑꯣꯖꯥ, ꯊꯕꯛ ꯁꯨꯕ ꯍꯥꯏꯁꯤꯗꯤ ꯌꯥꯝ ꯅꯨꯡꯉꯥꯏꯅ ꯁꯨꯒꯗꯕꯅꯤ꯫ ꯍꯣꯏ, ꯍꯣꯏ, ꯆꯨꯝꯃꯤ, ꯆꯨꯝꯃꯤ꯫ ꯆꯨꯝꯗꯗꯤ ꯀꯩꯅꯣ, ꯑꯣꯖꯥ, ꯑꯩ ꯍꯥꯏꯕꯣ? ꯅꯠꯇꯦ, ꯅꯍꯥꯟꯒꯤ ꯐꯤꯂꯝ ꯀꯨꯝꯕꯤꯗꯨ ꯅꯪꯅ ꯀꯣꯏꯅꯤ, ꯑꯇꯩꯅꯗꯤ ꯑꯣꯏꯔꯔꯣꯏ ꯀꯥꯏꯅ ꯌꯥꯝꯅ ꯍꯥꯏꯈꯤꯗꯥꯏꯅꯦ? ꯑꯗꯨꯒ ꯅꯨꯄꯤꯗꯨꯅ ꯑꯇꯣꯞꯄ ꯅꯨꯄꯥ ꯑꯃꯒ ꯀꯣꯏꯆꯠ ꯆꯠꯇꯅ ꯅꯣꯛ ꯈꯦꯗꯅ ꯂꯩꯔꯦ꯫ ꯑꯗꯨꯒ ꯅꯪꯅ ꯁꯤꯗ ꯇꯧꯔꯤꯁꯤꯕꯨ, ꯅꯠꯇꯦ, ꯅꯪ ꯀꯃꯥꯏꯅ ꯇꯧꯒꯦ ꯍꯥꯏꯅꯣ? ꯑꯣꯖꯥ, ꯐꯤꯂꯝ ꯀꯨꯝꯕꯤꯁꯤꯗꯤ ꯑꯃꯒ ꯑꯃꯨꯛ ꯆꯠꯃꯤꯟꯅꯅꯤ, ꯑꯃꯒ ꯑꯃꯨꯛ ꯆꯠꯃꯤꯟꯅꯅꯤ꯫ ꯍꯧꯅ ꯁꯥꯅꯤ ꯀꯩꯅꯣ, ꯑꯣꯖꯥ꯫ ꯀꯔꯤꯝ ꯈꯪꯗ꯭ꯔ ꯃꯥꯜꯂꯤꯅꯦ, ꯑꯍꯜ ꯑꯣꯏꯔꯕꯅꯤꯅ꯫ ꯇꯣꯃꯤꯅꯣ꯫ ꯑꯣꯖꯥ꯫ ꯃꯗꯨꯒꯤ ꯅꯨꯄꯤꯗꯣ, ꯃꯥꯒ ꯆꯠꯃꯤꯟꯅꯔꯤꯕ ꯅꯨꯄꯥꯗꯣ, ꯑꯇꯣꯞꯄ ꯅꯨꯄꯥꯒ ꯆꯠꯃꯤꯟꯅꯕꯒ ꯃꯥꯟꯅꯗꯦ꯫ ꯅꯣꯛꯈꯦꯗꯅ, ꯂꯥꯡꯉꯗꯅ ꯆꯠꯃꯤꯟꯅꯩꯌꯦ ꯃꯤ꯫ ꯑꯣꯖꯥ, ꯏꯆꯝ ꯆꯝꯅ ꯅꯣꯛꯆꯕ ꯑꯣꯏꯔꯝꯒꯅꯤꯗ꯫ ꯑꯣꯖꯥꯅ ꯄꯪꯈꯟꯗ ꯈꯟꯖꯜꯂꯤ꯫ ꯄꯥꯕꯨꯡ, ꯑꯩ ꯒꯥꯔꯤ ꯃꯆꯥꯁꯦ ꯃꯈꯣꯟ ꯌꯥꯝ ꯊꯣꯛꯑꯦ, ꯑꯝꯇ ꯁꯦꯝꯕꯤꯌꯨꯕ꯫ ꯒꯥꯔꯤ ꯌꯥꯗꯕ ꯁꯦꯝꯕꯗꯤ ꯑꯔꯥꯏꯕꯅꯤ, ꯏꯕꯦꯝꯃ꯫ ꯅꯨꯄꯤ ꯌꯥꯗꯕ ꯁꯦꯝꯕꯁꯤꯅꯤꯅꯦ ꯌꯥꯝꯅ ꯂꯨꯔꯤꯕꯁꯦ꯫ ꯀꯅꯥꯒꯤ ꯅꯨꯄꯤꯅ ꯌꯥꯗ꯭ꯔꯒꯦ? ꯁꯛ ꯇꯥꯈꯠꯈ꯭ꯔꯕꯤ ꯐꯤꯂꯝ ꯀꯨꯝꯕꯤ ꯑꯃ ꯂꯩꯌꯦꯕ꯫ ꯃꯗꯨ ꯑꯩꯅ ꯇꯣꯝꯕꯤꯅꯧꯗ ꯀꯣꯏꯌꯨ ꯍꯥꯏꯕꯅꯤ꯫ ꯃꯗꯨꯒꯤ ꯅꯨꯄꯤꯗꯣ ꯑꯩꯈꯣꯏ ꯋꯥꯛꯁꯣꯞꯇ ꯌꯥꯎꯔꯤꯕ ꯃꯤꯁꯤꯡꯁꯦ ꯌꯥꯝ ꯎꯁꯤꯠꯇꯕ꯫ ꯃꯥꯅ ꯃꯤ ꯑꯣꯏꯅ ꯑꯃꯠꯇ ꯊꯥꯗꯦꯕ, ꯏꯕꯦꯝꯃ꯫ ꯑꯗꯨꯗ ꯑꯩꯅ ꯇꯣꯝꯕꯤꯅꯧꯗ ꯀꯣꯏꯊꯠꯂꯨ ꯍꯥꯏꯕꯅꯦꯕ꯫ ꯈꯖꯤꯛꯇꯒ ꯇꯥꯈꯠꯄ ꯅꯠꯇꯦ ꯃꯗꯨ ꯅꯨꯄꯤꯗꯣ, ꯐꯨꯜꯅꯦ ꯇꯥꯈꯠꯂꯤꯁꯦ꯫ ꯑꯩꯗꯤꯀꯣ, ꯃꯗꯨ ꯀꯣꯏꯊꯠꯂꯒ ꯆꯦꯟꯖꯜꯂꯁꯦ ꯁꯤꯅꯤ ꯑꯩꯅ ꯈꯜꯂꯤꯁꯦ꯫ ꯑꯗꯨꯕꯨ ꯇꯥ ꯇꯣꯝꯕꯤꯅꯧ, ꯅꯁꯥꯅꯕꯨ ꯌꯥꯔꯕꯣ? ꯃꯁꯛ ꯃꯇꯧ ꯐꯖꯕꯤ ꯐꯤꯂꯝ ꯀꯨꯝꯕꯤ ꯑꯃ ꯌꯨꯝꯗ ꯄꯨꯁꯜꯂꯛꯑꯗꯤ ꯑꯩꯈꯣꯏ ꯏꯃꯥꯅꯁꯨ ꯍꯔꯥꯎꯅꯦ ꯇꯧꯕꯅꯤꯗ꯫ ꯑꯣ, ꯇꯥ ꯇꯣꯝꯕꯤꯅꯧꯒꯤꯁꯤꯗꯤ ꯏꯁꯥꯅ ꯀꯌꯥ ꯄꯥꯝꯗ꯭ꯔꯁꯨ ꯏꯃꯥꯒꯤ ꯈꯜꯂꯒ ꯄꯨꯁꯟꯒꯦ ꯇꯧꯕꯅꯤꯅꯦ꯫ Yes, correct. Yes, correct ꯀꯥꯏ꯫ ꯆꯤꯡꯂꯦꯝꯕꯤ, ꯅꯨꯄꯥꯅꯅꯦ, ꯅꯣꯏꯗꯒ ꯍꯥꯏꯔꯛꯄꯗ ꯀꯔꯤ ꯀꯔꯤꯒ ꯍꯥꯏꯔꯒꯗꯤ ꯅꯣꯏ ꯊꯃꯣꯏꯗ ꯅꯨꯡꯁꯤꯕ ꯐꯥꯎꯔꯛꯑꯦ꯫ ꯍꯣꯏ, ꯅꯨꯡꯁꯤꯕꯗ ꯅꯠꯇꯦꯅꯦ ꯍꯩ꯫ ꯍꯩ, ꯏꯕꯦꯝꯃ, ꯅꯨꯄꯤꯅ ꯈ꯭ꯋꯥꯏꯗꯒꯤ ꯄꯥꯝꯕꯁꯤ ꯀꯔꯤ ꯀꯔꯤꯅꯣ ꯍꯥꯏꯕꯗꯨ ꯅꯪ ꯇꯥ ꯇꯣꯝꯕꯤꯅꯧꯗ ꯈꯔ ꯍꯥꯏꯌꯨꯗꯅ꯫ ꯑꯗꯨꯕꯨꯔꯣ, ꯅꯨꯄꯤꯅ ꯌꯥꯝ ꯄꯥꯝꯕ ꯁꯛꯁꯦ ꯋꯥꯡ ꯆꯥꯎꯕ, ꯑꯗꯨꯒꯅꯦ, ꯅꯨꯄꯥ ꯃꯥꯟꯕ꯫ ꯑꯦ, ꯑꯗꯨꯗꯤ ꯑꯩꯉꯣꯟꯗ ꯗꯥꯏꯔꯦꯛ ꯊꯣꯛꯑꯦꯅꯦ꯫ ꯅꯣꯏꯅꯦꯅ ꯇꯧꯔꯤꯁꯦ ꯌꯦꯡꯉꯨꯅꯦ꯫ ꯑꯩꯉꯣꯟꯗꯅꯤ ꯃꯥ ꯅꯣꯛꯏꯁꯦ꯫ ꯃꯥꯅ ꯍꯦꯟꯅ ꯅꯣꯛꯅꯤꯡꯉꯦ꯫ ꯑꯗꯨꯒꯅꯦ, ꯅꯨꯄꯤ ꯑꯉꯥꯡꯅ ꯄꯥꯝꯖꯕ ꯊꯕꯛ ꯏꯪꯈꯥꯡꯗꯅꯦ, ꯌꯦꯠꯇꯅ ꯄꯥꯡꯊꯣꯛꯍꯟꯕ꯫ ꯑꯗꯨꯕꯨꯗꯤ ꯏꯕꯦꯝꯃ, ꯐꯤꯂꯝꯗ ꯉꯥꯎꯕꯅꯤꯅ ꯐꯤꯂꯝ ꯑꯃ ꯅꯝꯕꯤꯅꯤ ꯍꯥꯏꯔꯒ ꯂꯣꯏꯔꯦ ꯀꯩꯅꯣ꯫ ꯑꯗꯨꯒ ꯍꯌꯦꯡꯋꯥꯏ ꯂꯩꯃꯤꯟꯅꯕꯗ ꯋꯥꯒꯗ꯭ꯔꯥ ꯋꯥꯔꯣꯏꯗ꯭ꯔꯥ ꯈꯟꯗꯣꯏꯅꯤ꯫ ꯑꯗꯨꯒꯅꯦ, ꯁꯦꯜ ꯈꯔ ꯄꯥꯏꯕꯗꯤ ꯄꯥꯝꯅꯕꯅꯦ꯫ ꯑꯣ, ꯃꯗꯨꯃ ꯐꯦꯜ ꯑꯣꯏꯔꯦ ꯑꯩꯉꯣꯟꯗ꯫ ꯑꯁ, ꯀꯩꯗꯧ ꯐꯦꯜ ꯑꯣꯏꯗꯣꯏꯅꯣ? ꯅꯪꯁꯤꯃ ꯍꯟꯖꯜ ꯍꯟꯖꯜ ꯑꯩꯈꯣꯏ ꯃꯌꯥꯝꯅ ꯈꯥꯏꯒꯠꯂꯒ ꯄꯤꯅꯤ ꯍꯥꯏꯈ꯭ꯔꯗꯨꯗꯤ꯫ ꯍꯥꯏꯔꯨꯔꯒ ꯄꯨꯁꯨ ꯄꯨꯊꯣꯔꯛꯑꯔꯣꯏꯗꯕꯗ꯫ ꯑꯣꯖꯥ, ꯑꯩꯁꯨ 4700 ꯁꯨꯔꯦꯕ ꯇꯨꯡꯁꯤꯜꯂꯛꯏꯁꯦ꯫ ꯃꯗꯨ ꯗꯥꯏꯔꯦꯛ ꯄꯨꯊꯣꯔꯛꯀꯗꯣꯏꯅꯤ꯫ ꯑꯗꯨꯅꯦꯕ꯫ ꯌꯥꯔꯦ, ꯌꯥꯔꯦ, ꯇꯣꯛꯑꯣ꯫ ꯂꯦꯝꯕꯤ, ꯃꯈꯥ ꯇꯥꯔꯛꯑꯣ, ꯃꯈꯥ ꯇꯥꯔꯛꯑꯣ꯫ ꯑꯗꯨꯒꯅꯦ, ꯅ꯭ꯌꯨ ꯌꯔꯗ, ꯗꯤꯋꯥꯂꯤꯗ, ꯕꯔꯊꯗꯦꯗ ꯒꯤꯐ ꯃꯌꯥꯝ ꯄꯤꯕ, ꯁꯣꯏꯗꯅ ꯄꯤꯒꯗꯕ꯫ ꯑꯣ, ꯈꯣꯡꯒ꯭ꯔꯥꯎꯕꯨ ꯑꯅꯤ ꯁꯨꯅ ꯁꯦꯠꯄ ꯉꯝꯗ꯭ꯔꯤꯉꯩꯁꯤꯗ ꯌꯥꯔꯣꯏ ꯑꯗꯨꯃ꯫ ꯑꯝꯇ ꯉꯥꯏꯈꯣꯗ, ꯈꯣꯡꯒ꯭ꯔꯥꯎꯒꯤ ꯋꯥꯗꯣ ꯑꯝꯇ ꯄꯨꯁꯤꯜꯂꯛꯀꯅꯨꯗ꯫ ꯑꯩꯈꯣꯏ ꯃꯌꯥꯝ ꯆꯪꯗꯅ ꯐꯅꯅꯕ ꯁꯤꯟꯁꯤ ꯍꯥꯏꯔꯤꯃꯛꯇꯗ꯫ ꯑꯣ, ꯑꯗꯨꯕꯨꯗꯤ ꯑꯩꯈꯣꯏ ꯏꯃꯥꯒꯤꯁꯨ ꯃꯃꯧ ꯑꯣꯏꯗꯣꯏꯅꯤꯅ ꯑꯩꯈꯣꯏ ꯃꯥꯁꯨ ꯈꯔ ꯄꯨꯊꯣꯛꯑꯣ ꯍꯥꯏꯔ ꯂꯣꯏꯔꯦ ꯀꯩꯅꯣ꯫ ꯑꯗꯨꯅꯦꯕ꯫ ꯑꯁ, ꯇꯥ ꯇꯣꯝꯕꯤꯅꯥꯎ, ꯏꯃꯥꯗꯣ ꯑꯃꯨꯛ ꯀꯣꯠꯁꯜꯂꯛꯑꯅꯨꯗ꯫ ꯑꯩꯈꯣꯏꯅꯅꯦ, ꯉꯝꯅꯕ ꯑꯗꯨꯝ ꯍꯣꯠꯅꯁꯦ꯫ ꯑꯗꯨꯕꯨꯗꯤ ꯕꯦꯁꯅꯤ ꯀꯩꯅꯣ꯫ ꯁꯦꯟꯗꯨ ꯁꯨꯔꯣꯏꯗ꯭ꯔꯥꯅ ꯍꯥꯏꯕꯩ ꯋꯥꯅꯤ꯫ ꯏꯕꯦꯝꯃ, ꯏꯕꯦꯝꯃꯒꯤꯗꯤ ꯏꯄꯥꯕꯨꯡ, ꯑꯩꯈꯣꯏꯒꯤꯗꯤ ꯑꯣꯖꯥꯁꯦ ꯃꯤꯒꯤ ꯃꯇꯦꯡ ꯄꯥꯡꯕꯗ ꯑꯣꯟꯊꯣꯛꯅ ꯊꯧꯅꯥ ꯐꯈ꯭ꯔꯕꯅꯤ, ꯍꯥꯏꯅꯤꯡꯉꯥꯏ ꯂꯩꯇꯅ ꯐꯈ꯭ꯔꯕ ꯖꯥꯠꯅꯤ꯫ ꯅꯪꯅꯅꯦ, ꯉꯁꯥꯏꯒꯤ ꯐꯤꯂꯝ ꯌꯥꯎꯕꯤ ꯅꯨꯄꯤꯗꯨꯒꯤꯅꯦ, ꯐꯖꯅ ꯋꯥꯔꯤ ꯄꯨꯝꯕ ꯃꯃꯨꯠ ꯇꯥꯅ ꯂꯤꯕꯤꯔꯒ, ꯏꯕꯦꯝꯃꯅ ꯁꯦꯟꯒꯤ ꯃꯇꯦꯡ ꯄꯥꯡꯉꯣꯏꯅ ꯈꯤꯇ ꯍꯥꯏꯕꯤꯌꯨꯕ꯫ ꯉꯥꯏꯈꯣꯗ ꯑꯣꯖꯥ꯫ ꯑꯣꯏ, ꯍꯪꯉꯤꯅꯦ ꯑꯩ꯫ ꯑꯩꯈꯣꯏ ꯑꯣꯖꯥꯗ ꯍꯥꯏꯔꯨꯈꯤꯅꯨ꯫ ꯑꯁ, ꯏꯀꯥꯏꯖꯩꯌꯦꯕ꯫ ꯁꯤꯔ ꯁꯤ, ꯆꯪꯉ ꯆꯪ꯫ ꯑꯩꯈꯣꯏ ꯑꯝꯇ ꯍꯣꯠꯅꯔꯒ ꯌꯦꯡꯈꯤꯁꯤ ꯀꯩꯅꯣ꯫ ꯉꯥꯏꯈꯣꯗ, ꯑꯩꯈꯣꯏ ꯃꯌꯥꯝ ꯑꯃ ꯇꯥꯟꯅꯔꯒꯅꯦ, ꯂꯥꯏꯌꯣꯡꯗꯣ ꯍꯥꯟꯅ ꯑꯝꯇ ꯍꯤꯗꯥꯛ ꯊꯥꯈꯤꯁꯤ꯫ ꯃꯗꯨꯗ ꯌꯥꯗ ꯌꯥꯗ꯭ꯔꯒꯅ ꯑꯩꯈꯣꯏ ꯑꯣꯖꯥꯗ ꯍꯥꯏꯔ ꯂꯣꯏꯔꯦ ꯀꯩꯅꯣ꯫ ꯀꯩꯁꯨ ꯄꯥꯈꯠꯂꯨꯅꯨꯗ꯫ ꯑꯩꯅ ꯋꯥꯔꯤ ꯄꯨꯝꯅꯃꯛ ꯂꯤꯔꯒꯅꯦ, ꯑꯩꯈꯣꯏ ꯄꯥꯕꯨꯡꯅ ꯁꯣꯏꯗꯅ ꯌꯥꯔꯛꯀꯅꯤꯌꯦ꯫ ꯑꯁ, ꯑꯣꯏꯒꯗꯧ ꯃꯥꯟꯗꯦꯗ ꯃꯥ ꯉꯥꯡꯉꯤꯁꯦ꯫ ꯑꯩꯅ ꯆꯠꯀꯗꯕꯁꯤ CM bungalow. ꯑꯗꯨꯒ ꯗꯦꯠ 25ꯇꯅ ꯁꯉꯥꯏ ꯐꯦꯁꯇꯤꯚꯦꯜ꯫ ꯁꯤ ꯑꯣꯏꯗꯤ ꯌꯥꯔꯅꯤ꯫ ꯑꯩ, ꯏꯕꯨꯡꯉꯣ, ꯅꯪ ꯍꯌꯦꯡ ꯄ꯭ꯔꯦꯁ ꯆꯠꯂꯣꯏꯗꯕ꯭ꯔꯥ? ꯆꯠꯂꯣꯏ, ꯄꯥꯕꯨꯡ꯫ ꯑꯗꯨꯗꯤ ꯌꯥꯝ ꯐꯔꯦ꯫ ꯃꯈꯥꯔꯣꯝꯒꯤ ꯅꯪ ꯃꯥꯝ ꯆꯥꯎꯕꯗꯣ, ꯃꯈꯣꯏꯗꯅꯦ, ꯍꯌꯦꯡ ꯄꯨꯡ 10ꯗ ꯑꯃꯨꯛꯇ ꯆꯠꯁꯤ꯫ ꯑꯥ, ꯆꯧꯁꯦ, ꯄꯥꯕꯨꯡ꯫ ꯍꯩ, ꯈꯨꯃꯟ, ꯅꯪ ꯍꯧꯖꯤꯛ ꯃꯈꯣꯟꯗꯣ ꯇꯥꯕ꯭ꯔꯥ? ꯇꯥꯗꯦꯗ, ꯄꯥꯕꯨꯡ꯫ ꯁꯦꯔꯥꯟ ꯇꯨꯔꯥꯟ ꯇꯥꯕ ꯑꯣꯏꯔꯝꯒꯅꯤ꯫ ꯍꯩ, ꯈꯤꯡꯉꯤꯁꯤꯗꯤ! ꯑꯩꯅ ꯍꯦꯛ ꯇꯥꯕ ꯃꯈꯣꯟꯗꯨꯅꯤꯅꯦ꯫ ꯍꯩ, ꯑꯃꯨꯛꯇ ꯌꯦꯡꯁꯤꯜꯂꯣ꯫ ꯍꯧꯒꯠꯂꯣ, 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 ꯍꯧꯒꯠꯂꯣ꯫ ꯇꯥꯗꯦꯗ, ꯄꯥꯕꯨꯡ꯫ ꯁ꯭ꯋꯥꯏꯗꯅꯤꯅꯦ ꯈꯤꯡꯉꯤꯗꯣ꯫ ꯑꯁ, ꯀꯥꯏꯗꯅꯣꯅꯦ ꯍꯥꯏꯁꯤꯕꯣ? ꯃꯣꯏꯅꯅꯦ, ꯁꯝꯕꯟ ꯃꯌꯥꯁꯤꯗ ꯀꯩ ꯀꯩꯅꯣ ꯍꯦꯛ ꯍꯦꯛ ꯊꯥꯗꯣꯛꯏꯅꯦ꯫ ꯍꯩ, ꯁ꯭ꯋꯥꯏꯗꯒ ꯂꯩꯕ꯭ꯔꯥ ꯑꯝꯇ ꯌꯦꯡꯉꯨ꯫ ꯑꯁ, ꯂꯩꯔꯝꯃꯣꯏꯗ, ꯄꯥꯕꯨꯡ꯫ ꯄꯥꯕꯨꯡ, ꯂꯩꯔꯝꯃꯣꯏꯗ, ꯆꯠꯂꯁꯤꯗ꯫ ꯍꯦꯔꯥ, ꯑꯩ ꯑꯣꯟꯊꯣꯛꯅ ꯅꯨꯡꯉꯥꯏꯈꯤꯗꯦ꯫ ꯂꯩꯇꯦꯃꯤ꯫ ꯍꯩ, ꯁꯤꯗ ꯃꯌꯣꯝ ꯑꯃ ꯂꯩꯔꯤꯁꯤ ꯀꯩꯅꯣ? ꯂꯩꯔꯝꯃꯤꯅꯦ꯫ ꯂꯥ ꯃꯌꯣꯝ ꯑꯃ ꯂꯩꯔꯤꯁꯤ ꯀꯩꯅꯣ? ꯍꯩ, ꯊꯥꯡꯖꯤꯡ ꯁꯤꯡꯖꯨꯅꯤꯅꯦ꯫ ꯃꯣꯏꯅ ꯁꯦꯝꯖꯟꯕ ꯑꯣꯏꯔꯝꯒꯅꯤ꯫ ꯀꯩꯗꯧꯕꯩ ꯊꯥꯗꯣꯏꯅꯣ, ꯄꯥꯕꯨꯡ? ꯍꯩ, ꯀꯩꯗꯧꯕꯩ ꯆꯥꯔꯨꯏꯅꯣ? ꯃꯤ ꯂꯥꯏꯋꯥ ꯇꯤꯟꯋꯥ ꯇꯧꯔꯒ ꯊꯥꯗꯣꯛꯄꯁꯤꯕꯣ꯫ ꯍꯥꯎꯏꯅꯦ, ꯄꯥꯕꯨꯡ, ꯁꯤꯗꯤ꯫ ꯍꯥꯎꯏ ꯀꯩꯅꯣ? ꯍꯩ, ꯀꯩꯗꯧꯕꯩ ꯆꯥꯔꯨꯏꯅꯣ ꯃꯤ? ꯃꯈꯣꯏꯅꯅꯦ ꯂꯥꯏꯋꯥ ꯇꯤꯟꯋꯥ ꯇꯧꯔꯒꯅꯦ ꯑꯩꯈꯣꯏ ꯏꯃꯨꯡꯗ ꯐꯠꯇꯅꯕ ꯌꯥꯝ ꯁꯤꯜꯂꯤꯁꯤ ꯀꯔꯤꯒꯤꯅꯣ? ꯍꯦ, ꯏꯗꯥꯎ ꯔꯦꯟ ꯆꯥꯎꯗꯕ, ꯅꯪꯒꯤ ꯅꯆꯥꯅꯨꯄꯥꯁꯦ ꯍꯟꯗꯛ ꯆꯍꯤꯁꯤꯗ ꯅꯨꯄꯤ ꯊꯤꯖꯤꯜꯂꯨꯀꯣ꯫ ꯍꯟꯗꯛ ꯆꯍꯤꯁꯤꯗꯀꯣ ꯅꯨꯄꯤ ꯊꯤꯔꯗꯤꯅꯦ ꯌꯥꯝꯅ ꯐꯕ ꯑꯣꯏꯒꯅꯤꯀꯣ꯫ ꯅꯪꯁꯨꯅꯦ ꯈꯪꯖꯤꯜꯂꯨꯅꯦ ꯏꯕꯨꯡꯉꯣ, ꯁꯨꯡꯁꯣꯏ ꯁꯣꯏꯗꯅ ꯊꯤꯖꯤꯜꯂꯨꯅꯦꯍꯦ꯫ ꯇꯥꯖꯧꯅꯦ ꯏꯄꯥꯅ ꯍꯥꯏꯔꯤꯁꯦ꯫ ꯆꯦꯊꯧ, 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 ꯆꯦꯔꯣ, ꯆꯦꯔꯣ, ꯆꯦꯔꯣ꯫ ꯀꯩꯅꯣ ꯆꯣꯔꯣꯟ ꯄꯥꯂꯣꯟ ꯂꯣꯜꯂꯤꯗꯨꯕꯣ? ꯄꯥꯕꯨꯡ, ꯊꯥꯡꯖꯤꯡ ꯁꯤꯡꯖꯨꯁꯦ ꯄꯨꯁꯟꯈ꯭ꯔꯁꯤꯗ꯫ ꯄꯥꯕꯨꯡ, ꯊꯥꯡꯖꯤꯡ ꯁꯤꯡꯖꯨꯁꯦ ꯄꯥꯝꯃꯨꯗ꯭ꯔꯥ? ꯍꯩ! ꯈꯪꯉꯦ, ꯄꯥꯕꯨꯡ꯫ ꯃꯤꯅ ꯂꯦꯋꯥ ꯇꯤꯋꯥ ꯇꯧꯔꯒ ꯊꯥꯗꯣꯔꯛꯄꯁꯤꯕꯨ ꯌꯨꯝꯗ ꯄꯨꯔꯒ ꯀꯩꯗꯧꯕꯩ ꯆꯥꯗꯣꯏꯅꯣ? ꯌꯥꯝ ꯍꯥꯎꯋꯦ, ꯄꯥꯕꯨꯡ꯫ ꯄꯨꯔ ꯀꯩꯗꯧꯕꯩ ꯆꯥꯗꯣꯏꯅꯣ? ꯆꯪꯉꯨ, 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 ꯆꯪꯉꯨ꯫ ꯄꯥꯕꯨꯡ, ꯄꯨꯈꯤꯕꯅ ꯐꯩꯗ꯫ ꯆꯪꯉꯣ ꯍꯥꯏꯕꯅꯤ꯫ ꯄꯥꯝꯃꯨꯗ꯭ꯔꯣ? ꯍꯣꯏ, ꯃꯗꯨꯏ ꯅꯨꯄꯤꯗꯣ ꯂꯧ ꯂꯥꯛꯑꯣ ꯌꯥꯄꯣꯠꯇꯦꯍꯦ꯫ ꯀꯩꯒꯤꯅꯣ ꯍꯥꯏꯁꯦ, ꯇꯥ ꯇꯣꯝꯕꯤꯅꯧ? ꯕ꯭ꯔꯦꯛ, ꯕꯦꯇ꯭ꯔꯤ, this ꯑꯃꯠꯇ ꯌꯥꯗ꯭ꯔꯕ ꯅꯨꯄꯤꯅꯤꯅꯦ꯫ ꯅꯣꯡꯄꯣꯛ ꯉꯥꯟꯕꯤꯁꯤ ꯄꯨꯔꯒ ꯅꯣꯡꯃ ꯄꯤꯛꯅꯤꯛꯀꯤ ꯇꯥꯏꯞꯇ ꯑꯝꯇꯪ ꯆꯠꯂꯨꯕ ꯌꯥꯕꯖꯥꯠꯅꯤ꯫ ꯄꯤꯛꯅꯤꯛꯀꯤ ꯇꯥꯏꯞꯇ? ꯍꯣꯏ ꯇꯥꯗ꯫ ꯌꯥꯏꯅꯦ, ꯑꯩꯅ ꯑꯗꯨꯝ ꯍꯦꯟꯅ ꯄꯥꯝꯗꯨꯅ ꯂꯩꯔꯝꯃꯕꯅꯤꯅꯦ꯫ ꯅꯨꯡꯉꯥꯏꯅꯦꯕ ꯁꯨꯝ ꯀꯣꯏꯊꯣꯛꯎꯕꯗꯣ꯫ ꯑꯗꯨꯗꯤ ꯀꯦꯕꯤ ꯅꯪꯅꯅꯦ ꯐꯤꯂꯝꯒꯤ ꯗꯥꯏꯔꯦꯛꯇꯔ ꯁꯥꯔꯣ, ꯑꯗꯨꯒ ꯇꯣꯝꯕꯤꯅꯧ ꯅꯪꯅ ꯐꯤꯂꯝꯒꯤ ꯄ꯭ꯔꯣꯗ꯭ꯌꯨꯁꯔ ꯁꯥꯔꯣ꯫ ꯑꯗꯨ ꯑꯣꯏꯔꯗꯤ ꯅꯨꯄꯤꯗꯨ ꯈꯪꯅꯕ ꯌꯥꯔꯦꯗꯅ꯫ ꯑꯣ, ꯄꯤꯡꯀꯤ꯫ ꯍꯦꯛ ꯌꯦꯡꯕꯗ ꯃꯥꯜꯂꯕꯅꯤ꯫ ꯑꯩꯒꯤꯅ ꯕꯤꯀꯤ, ꯑꯗꯨꯒ ꯁꯣꯝꯒꯤꯅ ꯔꯣꯖꯔ꯫ ꯑꯗꯨꯕꯨ ꯀꯥꯏꯀꯨ, ꯅꯪꯅ ꯐꯤꯂꯝ ꯌꯦꯡꯉꯒ ꯄꯨꯊꯣꯛꯄ ꯄ꯭ꯂꯥꯟꯗꯨ ꯌꯥꯝꯅꯗꯤ ꯐꯖꯩꯌꯦꯕꯨ꯫ ꯑꯩꯈꯣꯏꯅ ꯁꯦꯜ ꯂꯧꯒꯗꯧꯔꯤꯕ ꯏꯃꯨꯡꯗꯨꯒꯤ ꯃꯤꯗꯨꯅ ꯌꯦꯡ ꯂꯩꯔꯝꯃꯗꯤꯅꯦ, ꯏꯆꯣꯞ ꯆꯣꯞꯅꯅꯤꯀꯣ꯫ ꯌꯥꯅꯤꯗ ꯏꯌꯥꯝꯕ, ꯃꯤꯅ ꯌꯦꯡꯅꯗꯕ ꯑꯐꯒꯥꯅꯤꯁꯇꯥꯟꯒꯨꯝꯕ, ꯄꯥꯀꯤꯁꯇꯥꯟꯒꯨꯝꯕ, ꯖꯀꯁꯇꯥꯟꯒꯨꯝꯕ, ꯖꯃꯁꯇꯥꯟꯗꯒꯤ ꯑꯃ ꯁꯠꯀꯠꯂꯛꯀꯦ ꯏꯌꯥꯝꯕ꯫ ꯁꯤꯔꯁꯤ ꯁꯪꯒ ꯁꯪ꯫